ꯉꯁꯤ ꯑꯌꯨꯛ ꯄꯨꯡ 10ꯒ ꯃꯤꯅꯤꯠ 13 ꯐꯥꯎꯕ ꯋꯥꯛꯆꯤꯡꯒꯤ ꯃꯥꯄꯟꯅꯤ ꯄꯥꯜꯂꯤ, ꯃꯇꯨꯡꯗꯤ 10ꯅꯤ ꯄꯥꯜꯂꯅꯤ꯫ ꯉꯁꯤ ꯇꯥꯡ 29, ꯊꯥ 12, 2025, ꯏꯪ ꯅꯤꯡꯊꯧꯀꯥꯕ ꯅꯨꯃꯤꯠ ꯑꯁꯤꯒꯤ ꯑꯣꯏꯕ ꯔꯥꯁꯤꯐꯜ ꯃꯤꯌꯥꯝꯗ ꯄꯥꯎꯗꯝꯖꯔꯤ꯫ ꯑꯍꯥꯟꯕ ꯑꯣꯏꯅ ꯂꯧꯈꯠꯆꯕ ꯃꯦꯁ ꯔꯥꯁꯤꯐꯜ꯫ ꯑꯆꯥꯟꯕ ꯀꯥꯏꯅꯕ, ꯄꯥꯏꯔꯛꯀꯤ ꯂꯧꯁꯤꯡ ꯁꯣꯟꯕ ꯈꯔ ꯂꯩꯔꯕꯁꯨ ꯃꯤꯌꯥꯝꯒ ꯃꯔꯤ ꯐꯕ, ꯅꯤꯡꯕ ꯊꯨꯡꯕ, ꯑꯉꯝꯕꯅ ꯆꯥꯟꯕꯤꯕꯗꯤ ꯁꯣꯏꯗꯅ ꯐꯪꯖꯒꯅꯤ꯫ ꯂꯩꯁꯥ ꯄꯥꯈꯪꯒꯤ ꯑꯣꯏꯅ ꯂꯥꯏꯕꯛ ꯐꯒꯅꯤ꯫ ꯊꯧꯅꯤ ꯄꯣꯠꯂꯝ, ꯂꯩ ꯆꯤꯅꯤ ꯑꯉꯥꯡꯕ꯫ ꯕ꯭ꯔꯤꯁ ꯔꯥꯁꯤꯐꯜ꯫ ꯏꯀꯥꯏ ꯅꯨꯡꯁꯤ ꯌꯥꯅꯕ ꯊꯧꯗꯣꯛ ꯅꯪꯕ ꯌꯥꯕꯗꯩ ꯀꯣꯛꯆꯔꯅꯤ꯫ ꯅꯆꯥ ꯀꯥꯏ ꯅꯔꯜ ꯆꯥꯎꯈꯠꯄ ꯌꯥꯕ ꯃꯔꯝ ꯎꯔꯛꯀꯅꯤ꯫ ꯐꯤꯡꯂꯕꯗꯤ ꯅꯨꯡꯁꯥ ꯊꯤꯕ ꯅꯪꯕ ꯌꯥꯏ꯫ ꯂꯩꯁꯥ ꯄꯥꯈꯪꯒꯤ ꯑꯣꯏꯅ ꯏꯀꯥꯏ ꯈꯨꯝꯅꯕꯤꯔꯅꯤ꯫ ꯊꯧꯅꯤ ꯄꯣꯠꯂꯝ, ꯂꯩ ꯆꯤꯅꯤ ꯑꯉꯥꯡꯕ꯫ ꯃꯤꯊꯨꯟ ꯔꯥꯁꯤꯐꯜ꯫ ꯅꯆꯥ ꯅꯔꯟ ꯊꯣꯏꯅ ꯆꯥꯎꯈꯠꯆꯧ ꯍꯥꯏꯕ ꯅꯨꯃꯤꯠꯅꯤ꯫ ꯈꯨꯠꯆꯥꯎ ꯊꯥꯍꯧꯔꯣ꯫ ꯌꯦꯟꯅꯕ ꯀꯣꯛꯆꯔꯗꯨꯅ ꯑꯉꯝꯕꯅꯁꯨ ꯆꯥꯟꯕꯤꯒꯅꯤ, ꯃꯤꯋꯥꯇꯗꯤ ꯊꯥꯖꯒꯅꯨ꯫ ꯂꯩꯁꯥ ꯄꯥꯈꯪꯒꯤ ꯑꯣꯏꯅ ꯅꯤꯡꯕ ꯃꯄꯥ ꯆꯥꯒꯅꯤ꯫ ꯊꯧꯅꯤ ꯄꯣꯠꯂꯝ, ꯂꯩ ꯍꯤꯒꯣꯛ꯫ ꯀꯔꯀ ꯔꯥꯁꯤꯒꯤ ꯐꯜ꯫ ꯍꯛꯆꯥꯡ ꯈꯤꯡꯕ ꯅꯤꯡꯖꯕꯗꯨꯃꯛ ꯀꯅꯥꯒꯁꯨ ꯇꯥꯟꯅꯗꯅ ꯄꯥꯡꯕꯗ ꯃꯥꯏ ꯄꯥꯛꯀꯗꯕ ꯅꯨꯃꯤꯠꯅꯤ꯫ ꯌꯦꯡꯅꯕꯇ ꯅꯠꯇꯅ ꯅꯊꯛ ꯊꯣꯡꯕꯅ ꯂꯧꯊꯣꯛꯅꯤꯡꯕꯗꯤ ꯂꯩ꯫ ꯂꯩꯁꯥ ꯄꯥꯈꯪꯒꯤ ꯑꯣꯏꯅ ꯅꯤꯡꯕ ꯊꯨꯡꯒꯅꯤ, ꯆꯤꯡꯅꯒꯅꯨ꯫ ꯊꯧꯅꯤ ꯄꯣꯠꯂꯝ, ꯂꯩ ꯍꯤꯒꯣꯛ꯫ ꯁꯤꯡꯍ ꯔꯥꯁꯤꯒꯤ ꯐꯜ꯫ ꯑꯔꯤꯕ ꯅꯠꯇꯅ ꯑꯅꯧꯕ ꯊꯕꯛ ꯄꯥꯡꯕꯗ ꯅꯨꯡꯉꯥꯏꯐꯝ ꯈꯪꯂꯣꯏ꯫ ꯑꯆꯝꯕ ꯆꯥꯕ, ꯐꯤꯡꯗꯕ, ꯃꯤ ꯊꯥꯖꯗꯕ, ꯋꯥ ꯉꯥꯡꯗꯕꯅ ꯃꯥꯡꯕ ꯌꯥꯕ ꯀꯟꯖꯒꯅꯤ꯫ ꯂꯩꯁꯥ ꯄꯥꯈꯪꯒꯤ ꯑꯣꯏꯅ ꯅꯤꯡꯕ ꯃꯄꯥ ꯆꯥꯔꯣꯏ꯫ ꯊꯧꯅꯤ ꯄꯣꯠꯂꯝ, ꯂꯩ ꯆꯤꯅꯤ ꯑꯉꯥꯡꯕ꯫ ꯀꯟꯌꯥ ꯔꯥꯁꯤꯒꯤ ꯐꯜ꯫ ꯍꯛꯆꯥꯡ ꯅꯨꯡꯉꯥꯏꯖꯕ, ꯑꯐꯕ ꯃꯤꯡꯆꯠ ꯇꯥꯟꯕ ꯌꯥꯕ, ꯄꯥꯡꯉꯝꯗꯕ ꯊꯕꯛ ꯄꯥꯡꯕ ꯅꯨꯃꯤꯠꯅꯤ꯫ ꯉꯥꯡ ꯁꯛꯄ ꯌꯥꯝꯅ ꯍꯩꯕꯅ ꯃꯤꯁꯪ ꯈꯣꯝꯕꯁꯨ ꯍꯩꯒꯅꯤ꯫ ꯂꯩꯁꯥ ꯄꯥꯈꯪꯒꯤ ꯑꯣꯏꯅ ꯊꯥꯒꯠꯄꯤꯒꯅꯤ꯫ ꯊꯧꯅꯤ ꯄꯣꯠꯂꯝ, ꯂꯩ ꯍꯤꯒꯣꯛ꯫ ꯇꯨꯂꯥ ꯔꯥꯁꯤꯒꯤ ꯐꯜ꯫ ꯉꯁꯤꯅ ꯍꯦꯟꯅ ꯅꯤꯡꯕ ꯊꯨꯡꯒꯅꯤ꯫ ꯊꯕꯛꯀꯤ ꯂꯝꯗ ꯑꯁꯥ ꯆꯥꯎꯕ ꯀꯥꯟꯅꯒꯅꯤ꯫ ꯂꯥꯏ ꯒꯨꯔꯨꯅ ꯁꯣꯏꯗꯅ ꯂꯨꯝꯅ ꯂꯧꯒꯅꯤ꯫ ꯍꯟꯊꯕ ꯂꯣꯏꯅꯔꯕꯗꯤ ꯃꯥꯡꯖꯒꯅꯤ꯫ ꯂꯩꯁꯥ ꯄꯥꯈꯪꯒꯤ ꯑꯣꯏꯅ ꯅꯨꯡꯁꯤꯕꯅ ꯆꯥꯜꯂꯤ꯫ ꯊꯧꯅꯤ ꯄꯣꯠꯂꯝ, ꯂꯩ ꯍꯤꯒꯣꯛ꯫ ꯕ꯭ꯔꯤꯁꯆꯤꯛ ꯔꯥꯁꯤꯒꯤ ꯐꯜ꯫ ꯃꯤꯌꯥꯝꯅ ꯇꯦꯡꯕꯥꯡꯅꯤꯡꯕ, ꯆꯥꯗꯤꯡ ꯍꯟꯊꯕ ꯉꯝꯖꯕ ꯋꯥꯈꯜ ꯈꯔꯗꯤ ꯂꯥꯡꯕ ꯅꯨꯃꯤꯠꯅꯤ꯫ ꯑꯅꯝ ꯇꯥꯟꯕ, ꯈꯨꯗꯛꯀꯤ ꯋꯥꯔꯦꯞ ꯂꯧꯕꯗꯤ ꯅꯔꯟ ꯃꯥꯡꯖꯒꯅꯤ꯫ ꯂꯩꯁꯥ ꯄꯥꯈꯪꯒꯤ ꯑꯣꯏꯅ ꯅꯤꯡꯕ ꯊꯨꯡꯒꯅꯤ꯫ ꯊꯧꯅꯤ ꯄꯣꯠꯂꯝ ꯂꯩ ꯆꯤꯅꯤ ꯑꯉꯥꯡꯕ꯫ ꯙꯅꯨ ꯔꯥꯁꯤꯒꯤ ꯐꯜ, ꯈꯣꯏꯔꯥꯡ ꯈꯣꯏꯁꯥꯎꯕ, ꯏꯀꯥꯏꯕ ꯅꯪꯕ ꯌꯥꯕ ꯑꯃꯗꯤ ꯈꯟꯊꯗꯕꯅ ꯃꯇꯝ ꯃꯥꯡꯕꯅ ꯍꯦꯟꯕ ꯅꯨꯃꯤꯠꯅꯤ꯫ ꯅꯥꯏꯇꯣꯝ ꯊꯕꯛ ꯑꯃꯠꯇ ꯄꯥꯡꯗꯕ ꯐꯩ꯫ ꯂꯩꯁꯥ ꯄꯥꯈꯪꯒꯤ ꯑꯣꯏꯅ ꯅꯤꯡꯕ ꯊꯨꯡꯂꯣꯏ꯫ ꯊꯧꯅꯤ ꯄꯣꯠꯂꯝ ꯂꯩ ꯆꯤꯅꯤ ꯑꯉꯥꯡꯕ꯫ ꯃꯀꯔ ꯔꯥꯁꯤꯒꯤ ꯐꯜ, ꯂꯧꯁꯤꯡ ꯐꯨꯗꯣꯛꯄ ꯋꯥꯕ, ꯍꯦꯟꯅ ꯑꯁꯥ ꯆꯥꯎꯕꯁꯨ ꯃꯇꯥꯡ ꯏꯆꯥ ꯆꯥꯔꯣꯏꯗꯕ ꯅꯨꯃꯤꯠꯅꯤ꯫ ꯌꯦꯡꯂꯕꯗꯤ ꯍꯟꯊꯈꯤꯕ ꯂꯥꯏ ꯒꯨꯔꯨꯅ ꯆꯥꯟꯕꯤꯕꯗꯤ ꯐꯪꯒꯅꯤ꯫ ꯂꯩꯁꯥ ꯄꯥꯈꯪꯒꯤ ꯑꯣꯏꯅ ꯏꯀꯥꯏ ꯈꯨꯝꯅꯕꯤꯒꯅꯤ꯫ ꯊꯧꯅꯤ ꯄꯣꯠꯂꯝ ꯂꯩ ꯅꯥꯄꯨ ꯀꯤꯁꯃꯤꯁ꯫ ꯀꯨꯝꯚ ꯔꯥꯁꯤꯒꯤ ꯐꯜ, ꯑꯅꯧꯕ ꯑꯁꯥꯅ ꯄꯥꯡꯕ ꯊꯧꯔꯝꯁꯤꯡ ꯆꯥꯎꯅ ꯃꯥꯏ ꯄꯥꯛꯀꯅꯤ꯫ ꯃꯔꯨꯞ ꯃꯄꯥꯡ ꯑꯃꯗꯤ ꯅꯊꯛ ꯊꯣꯡꯕꯒꯤ ꯃꯇꯦꯡꯅ ꯁꯦꯜ ꯊꯨꯝꯒꯤ ꯂꯝꯗ ꯀꯥꯟꯅꯔꯅꯤ꯫ ꯂꯩꯁꯥ ꯄꯥꯈꯪꯒꯤ ꯑꯣꯏꯅ ꯃꯔꯤ ꯐꯒꯠꯀꯅꯤ꯫ ꯊꯧꯅꯤ ꯄꯣꯠꯂꯝ ꯂꯩ ꯑꯉꯧꯕ꯫ ꯑꯔꯣꯏꯕ ꯑꯣꯏꯅ ꯂꯧꯈꯠꯆꯕ ꯃꯤꯟꯅ ꯔꯥꯁꯤꯒꯤ ꯐꯜ, ꯍꯟꯊꯕ ꯂꯣꯏꯅꯕ ꯑꯃꯗꯤ ꯈꯟꯊꯗꯅ ꯊꯧ ꯄꯥꯡꯕꯅ ꯅꯔꯜꯗ ꯇꯥꯏꯅꯔꯛꯀꯅꯤ꯫ ꯌꯦꯡꯂꯕꯗꯤ ꯃꯌꯦꯡ ꯇꯥꯔꯅꯤ, ꯃꯤꯀꯣꯛ ꯊꯣꯡꯒꯅꯤ, ꯑꯉꯝꯕꯅ ꯆꯥꯟꯕꯤꯔꯅꯤ꯫ ꯂꯩꯁꯥ ꯄꯥꯈꯪꯒꯤ ꯑꯣꯏꯅ ꯃꯔꯤ ꯐꯒꯠꯀꯅꯤ꯫ ꯊꯧꯅꯤ ꯄꯣꯠꯂꯝ ꯂꯩ ꯑꯉꯧꯕ꯫ ꯊꯧꯅꯤ ꯄꯣꯠꯂꯝꯁꯤꯡ ꯑꯁꯤ ꯏꯁꯥꯅ ꯅꯤꯡꯖꯕ ꯂꯥꯏꯗ ꯁꯣꯏꯗꯅꯃꯛꯀꯤ ꯀꯠꯄꯤꯌꯨ, ꯃꯍꯩ ꯁꯣꯏꯗꯅ ꯐꯪꯖꯒꯅꯤ꯫ ꯃꯇꯥꯡ ꯑꯁꯤꯗ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯔꯥꯁꯤꯐꯜ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫